ꯃꯌꯥꯝ ꯚꯤꯗꯤꯑꯣ ꯑꯃꯒ ꯁꯦꯌꯔ ꯇꯧꯔꯒꯦꯀꯣ ꯉꯁꯤꯒꯤ ꯚꯤꯗꯤꯑꯣꯁꯦ ꯑꯩꯈꯣꯏꯒꯤ ꯒꯤꯐꯀꯤ ꯃꯇꯥꯡꯗꯅꯦ ꯒꯤꯐꯁꯦ ꯍꯥꯏꯗꯤ ꯐꯦꯕ꯭ꯔꯤ ꯃꯟ ꯍꯥꯏꯔꯦꯀꯣ ꯐꯦꯕ꯭ꯔꯤꯁꯦ ꯍꯥꯏꯗꯤ ꯑꯩꯈꯣꯏꯅ ꯂꯚ ꯑꯦꯟ ꯔꯤꯂꯦꯁꯟꯁꯤꯞ ꯀꯩꯀꯩꯒꯤ ꯍꯥꯏꯔꯒꯗꯤ ꯌꯥꯝꯅ ꯐꯕ ꯍꯥꯏꯇꯥꯔꯦꯀꯣ ꯍꯥꯏꯗꯤ ꯁꯤꯒꯤ ꯃꯟꯁꯤꯗ ꯍꯥꯏꯗꯤ ꯚꯦꯂꯦꯟꯇꯥꯏꯟꯁ ꯑꯗꯨ ꯃꯌꯥꯝ ꯑꯃ ꯂꯩꯈ꯭ꯔꯦꯀꯣ ꯍꯥꯏꯗꯤ ꯁꯤ ꯈꯤꯇꯪꯀꯣ ꯍꯥꯏꯗꯤ ꯀꯩꯅꯣ ꯑꯣꯏꯅ ꯑꯣꯏꯔꯦ ꯍꯟꯗꯛ ꯉꯁꯤꯒꯤꯗꯤ ꯍꯥꯏꯗꯤ ꯔꯤꯂꯦꯁꯟꯁꯤꯞꯀꯤ ꯑꯣꯏꯅ ꯍꯥꯏꯇꯥꯔꯦꯀꯣ ꯑꯩ ꯌꯥꯝ ꯀꯥ ꯍꯦꯟꯅꯗꯤ ꯁꯦꯌꯔ ꯇꯧꯒꯗꯕꯅꯦ ꯂꯚ ꯑꯦꯟ ꯔꯤꯂꯦꯁꯟꯒꯨꯝꯕꯁꯦꯀꯣ ꯑꯗꯣ ꯑꯉꯥꯡ ꯅꯨꯄꯥ ꯃꯆꯥ ꯅꯨꯄꯤ ꯃꯆꯥꯒꯨꯝꯕ ꯌꯥꯝꯅ ꯑꯩꯉꯣꯟꯗ ꯔꯤꯀ꯭ꯋꯦꯁ ꯇꯧꯔꯛꯄ ꯏꯆꯦ ꯚꯦꯂꯦꯟꯇꯥꯏꯟ ꯒꯤꯐꯁꯦ ꯀꯃꯥꯏꯅ ꯍꯥꯏꯗꯤ ꯀꯔꯤ ꯄꯤꯔꯒ ꯐꯒꯗꯒꯦ ꯈꯣꯠꯀꯗꯒꯦꯅ ꯍꯪꯉꯛꯄ ꯌꯥꯝ ꯌꯥꯎꯋꯦꯀꯣ ꯑꯗꯨꯒꯤꯗꯃꯛꯇꯅꯤꯀꯣ ꯑꯩꯅ ꯁꯤ ꯁꯦꯝꯃꯤꯁꯦ ꯑꯗꯣ ꯉꯁꯥꯏꯒꯤ ꯚꯦꯂꯦꯟꯇꯥꯏꯟ ꯗꯦꯅ ꯍꯥꯏꯔꯦꯀꯣ ꯚꯦꯂꯦꯟꯇꯥꯏꯟ ꯗꯦ ꯐꯦꯕ꯭ꯔꯨꯋꯥꯔꯤ ꯃꯟꯊꯁꯦꯀꯣ ꯍꯥꯏꯗꯤ ꯂꯤꯁꯇ ꯍꯥꯏꯗꯣꯛꯑꯒꯗꯤ ꯃꯌꯥꯝ ꯑꯃ ꯂꯩꯈ꯭ꯔꯦꯀꯣ ꯍꯥꯏꯗꯤ ꯑꯗꯨ ꯗꯦ ꯑꯗꯥ ꯗꯦꯅ ꯇꯧꯔꯒ ꯑꯗꯨ ꯂꯣꯏ ꯇꯣꯛꯈ꯭ꯔꯁꯦꯕ ꯂꯣꯏꯅꯃꯛ ꯑꯗꯣ ꯉꯁꯥꯏꯒꯤ ꯍꯥꯏꯗꯤ ꯄꯥꯈꯪ ꯂꯩꯁꯥꯕꯤ ꯑꯗꯨ ꯑꯗꯥ ꯈꯇꯪꯒꯤ ꯅꯠꯇꯕꯤꯗ ꯑꯩꯈꯣꯏꯅ ꯅꯨꯡꯁꯤꯖꯕ ꯃꯤ ꯍꯥꯏꯇꯥꯔꯦꯀꯣ ꯑꯩꯈꯣꯏꯅ ꯅꯨꯡꯁꯤꯖꯕ ꯏꯆꯤꯟ ꯏꯅꯥꯎ ꯑꯣꯏꯔꯣ ꯅꯠꯇ꯭ꯔꯒ ꯏꯃꯥ ꯑꯣꯏꯔꯣ ꯏꯄꯥ ꯑꯣꯏꯔꯣ ꯍꯥꯏꯗꯤ ꯑꯗꯨꯝꯕꯒꯤꯗꯃꯛꯇꯁꯨ ꯑꯩꯈꯣꯏꯅ ꯇꯧꯕꯤꯕ ꯌꯥꯏꯀꯣ ꯏꯆꯤꯟ ꯏꯅꯥꯎꯗꯁꯨ ꯉꯥꯏ ꯏꯆꯥꯒꯤꯗꯃꯛꯇꯁꯨ ꯉꯥꯏꯔꯦꯀꯣ ꯑꯗꯨꯃꯥꯏꯅ ꯍꯥꯏꯇꯥꯔꯦꯀꯣ ꯑꯣꯟꯂꯤ ꯚꯦꯂꯦꯟꯇꯥꯏꯟꯁ ꯗꯦꯅ ꯍꯥꯏꯔꯒ ꯍꯥꯏꯗꯤ ꯀꯩꯅꯣ ꯈꯇꯪ ꯄꯥꯈꯪ ꯂꯩꯁꯥꯕꯤ ꯑꯗꯨ ꯈꯇꯪꯒꯤ ꯅꯠꯇꯕꯤꯗ ꯑꯩꯈꯣꯏꯅ ꯅꯨꯡꯁꯤꯖꯕ ꯃꯤꯗꯨꯗ ꯍꯥꯏꯗꯤ ꯄꯤꯕꯤꯔꯁꯨ ꯌꯥꯏꯕ ꯑꯩꯅ ꯈꯟꯖꯕ ꯃꯤ ꯑꯩ ꯏꯃꯨꯡꯒꯤ ꯃꯤꯒꯨꯝꯕ ꯑꯗꯨꯃꯥꯏꯅ ꯂꯩꯔꯒꯗꯤꯀꯣ ꯑꯗꯣ ꯒꯤꯐꯁꯦ ꯀꯩꯅꯣꯅ ꯍꯥꯏꯕꯗꯣ ꯍꯥꯏꯐꯦꯠꯇꯪ ꯈꯪꯃꯤꯟꯅꯔꯁꯦꯀꯣ ꯍꯥꯏꯗꯤ ꯀꯔꯝꯕ ꯒꯤꯐ ꯄꯤꯕ ꯌꯥꯒꯗꯒꯦ ꯍꯥꯏꯕꯗꯣꯀꯣ ꯈ꯭ꯋꯥꯏ ꯐꯥꯔꯁꯇ ꯕꯦꯝꯕꯨ ꯄ꯭ꯂꯥꯟ ꯑꯩꯅ ꯁꯤꯗ ꯊꯝꯃꯦꯀꯣ ꯑꯗꯨꯝ ꯍꯥꯏꯗꯤ ꯉꯁꯤ ꯊꯥꯡꯗꯣꯛꯑ ꯊꯝꯃꯤꯁꯤꯗ ꯍꯥꯟꯅ ꯍꯥꯏꯗꯤ ꯕꯦꯝꯕꯨ ꯄ꯭ꯂꯥꯟꯁꯦ ꯃꯅꯤꯄꯨꯔꯗ ꯌꯥꯝ ꯐꯪꯉꯕꯅꯦ ꯍꯧꯖꯤꯛꯀꯥꯟꯗꯤ ꯍꯥꯏꯗꯤ ꯑꯩꯈꯣꯏꯒꯤ ꯐꯔꯟꯁ ꯑꯦꯟ ꯄꯦꯇꯜꯁ ꯀꯥꯏꯅꯒ ꯂꯩꯅꯀꯣ ꯑꯩꯈꯣꯏꯒꯤ ꯑꯦꯝ ꯕꯤ ꯁꯤ ꯃꯃꯥꯡꯗꯒ ꯌꯥꯎꯔꯝꯒꯅꯤꯀꯣ ꯑꯗꯨꯗ ꯑꯇꯩꯗꯤ ꯌꯥꯝ ꯀꯥ ꯍꯦꯟꯅꯗꯤ ꯈꯪꯗ꯭ꯔꯦ ꯑꯩꯅ ꯀꯩꯅꯣ ꯇꯧꯕꯗꯗꯤ ꯑꯗꯨ ꯇꯥꯔꯒꯁꯨ ꯍꯥꯏꯗꯤ ꯑꯩꯈꯣꯏꯒꯤ ꯐ꯭ꯔꯦꯁ ꯐ꯭ꯂꯥꯋꯔꯁ ꯌꯣꯟꯕ ꯈꯣꯠꯄ ꯑꯗꯨꯝꯕꯗꯗꯤ ꯁꯣꯏꯅ ꯐꯪꯅꯤꯕ ꯑꯗꯨꯅ ꯔꯦꯗ ꯔꯣꯁꯀꯨꯝꯕ ꯄꯤꯕ ꯈꯣꯠꯄꯕꯨꯗꯤꯀꯣ ꯁꯤꯁꯤꯅꯗꯤ ꯍꯦꯟꯅ ꯐꯩꯌꯦꯕ ꯑꯗꯣ ꯔꯦꯗ ꯔꯣꯁꯁꯦ ꯍꯥꯏꯗꯤ ꯄꯤꯒꯅꯣ ꯍꯥꯏꯕꯕꯨꯗꯤ ꯅꯠꯇꯦꯀꯣ ꯄꯤꯗꯤ ꯄꯤꯌꯣ ꯑꯗꯨꯁꯨ ꯏꯟꯁꯇ꯭ꯔꯛꯁꯟ ꯈꯇꯪ ꯑꯩ ꯍꯥꯏꯔꯛꯈꯤꯒꯦꯀꯣ ꯍꯥꯏꯗꯤ ꯀꯃꯥꯏꯅ ꯄꯤꯒꯗꯕꯅꯣ ꯍꯥꯏꯗꯤ ꯀꯔꯝꯕ ꯄꯤꯕ ꯌꯥꯏ ꯌꯥꯗꯦ ꯍꯥꯏꯕꯗꯣ ꯑꯗꯣ ꯈ꯭ꯋꯥꯏ ꯐꯥꯔꯁꯇꯗꯤ ꯕꯦꯝꯕꯨ ꯄ꯭ꯂꯥꯟ ꯀꯣ ꯕꯦꯝꯕꯨ ꯄ꯭ꯂꯥꯟꯁꯦ ꯑꯩꯈꯣꯏꯅ ꯊꯝꯕ ꯃꯇꯝꯁꯤꯗ ꯍꯥꯏꯗꯤ ꯄꯩꯁꯥ ꯅꯨꯡꯁꯥꯒꯤ ꯀꯩꯒꯤꯗꯁꯨ ꯍꯥꯏꯔꯦꯀꯣ ꯍꯥꯏꯗꯤ ꯊꯝꯕꯗ ꯍꯥꯏꯗꯤ ꯑꯐꯕ ꯑꯦꯇ꯭ꯔꯦꯛ ꯇꯧꯋꯦꯅ ꯍꯥꯏꯔꯦꯀꯣ ꯍꯥꯏꯗꯤ ꯈ꯭ꯋꯥꯏꯗꯒꯤ ꯌꯥꯝ ꯊꯨꯅ ꯍꯧꯋꯤꯅ ꯁꯤꯁꯦꯀꯣ ꯁꯥꯡꯇꯪ ꯅꯦꯝꯅ ꯄꯣꯔꯛꯄꯅꯦꯅ ꯍꯥꯏꯗꯤ ꯖꯔ ꯀꯥꯈꯠꯂꯛꯑꯦꯕ ꯑꯗꯨꯝ ꯊꯥ ꯑꯃꯅꯤꯁꯦ ꯁꯤꯒꯤ ꯄꯣꯠꯁꯦ ꯑꯗꯨꯒ ꯌꯥꯝ ꯀꯨꯏꯅꯁꯨ ꯍꯤꯡꯕꯅꯦꯕ ꯑꯩꯈꯣꯏꯅ ꯐꯖꯅ ꯃꯦꯟꯇꯦꯟ ꯇꯧꯔꯒꯗꯤꯀꯣ ꯆꯍꯤ 5-6ꯀ ꯆꯠꯂꯦꯕ ꯑꯩꯅ ꯃꯃꯥꯡꯗ ꯑꯃ ꯊꯅꯝꯃꯦ ꯌꯥꯝ ꯀꯨꯏꯅ ꯆꯠꯂꯦ ꯍꯥꯏꯗꯤ ꯆꯍꯤ 4ꯒꯨꯝꯕ ꯑꯗꯨꯃꯥꯏꯅ ꯆꯠꯂꯦꯕ ꯆꯍꯤ 4ꯒꯨꯝꯕ ꯑꯗꯨꯃꯥꯏꯅ ꯆꯠꯄ ꯀꯃꯥꯏꯅ ꯇꯧꯒꯦꯗ ꯑꯩꯅ ꯃꯔꯛꯇ ꯈꯤꯇꯪ ꯀꯦꯌꯔ ꯂꯧꯗꯦꯕ ꯍꯥꯏꯗꯤ ꯊꯕꯛ ꯆꯤꯟꯃꯟꯗꯅ ꯑꯗꯣ ꯈꯤꯇꯪꯒ ꯀꯦꯌꯔ ꯂꯧꯕꯤꯔꯒ ꯍꯥꯏ ꯂꯩꯅꯀꯣ ꯅꯨꯃꯤꯠ 35ꯅꯤꯒꯨꯝꯕ ꯀꯩꯒꯨꯝꯕꯗ ꯑꯃꯨꯛꯇꯪ ꯁꯤ ꯄꯣꯠꯁꯦ ꯂꯧꯊꯣꯛꯑꯒ ꯆꯥꯝꯊꯣꯛꯄꯤꯔꯒ ꯐꯖꯅ ꯏꯁꯤꯡꯒ ꯁꯤꯟꯗꯣꯛꯄꯤꯔ ꯊꯝꯃꯗꯤ ꯐꯅꯌꯥꯝ ꯀꯨꯏꯅ ꯆꯠꯄꯅꯦꯕ ꯑꯗꯨꯝ ꯁꯤꯒꯤ ꯄꯣꯠꯁꯦ ꯑꯗꯣ ꯑꯩꯈꯣꯏꯅ ꯍꯥꯏꯗꯤ ꯃꯥꯒꯤ ꯀꯩꯅꯣꯁꯦ ꯆꯥꯔ ꯀꯩꯀꯥꯁꯨ ꯂꯣꯏ ꯁꯤꯟꯗꯣꯛꯄ ꯌꯥꯕꯅꯦꯀꯣ ꯑꯗꯨꯅ ꯐꯖꯅ ꯃꯦꯟꯇꯦꯟ ꯇꯧꯕꯤꯕ ꯑꯃꯁꯨ ꯌꯥꯝ ꯗꯔꯀꯥꯔ ꯑꯣꯏꯀꯣ ꯁꯤꯁꯦ ꯑꯗꯣ ꯁꯤꯗ ꯂꯩꯔꯦ ꯕꯦꯝꯕꯨ ꯄ꯭ꯂꯥꯟ ꯀꯣ ꯑꯍꯥꯟꯕꯒꯤ ꯑꯗꯨꯒ ꯃꯊꯪꯒꯤ ꯒꯤꯐꯁꯤꯅ ꯀꯩꯅꯣ ꯍꯥꯏ ꯀꯥꯟꯁꯤꯗꯀꯣ ꯂꯥꯐꯤꯡ ꯕꯨꯠꯇ ꯀꯣ ꯂꯥꯐꯤꯡ ꯕꯨꯠꯇꯁꯦ ꯑꯗꯨꯝ ꯃꯈꯨꯠ ꯊꯥꯡꯒꯠꯀꯦꯔꯥ ꯃꯈꯨꯠ ꯑꯃꯈꯛꯇꯪ ꯊꯥꯡꯒꯠꯀꯦꯔꯥ ꯑꯅꯤ ꯈꯛꯇꯪ ꯊꯥꯡꯒꯠꯀꯦꯔꯥ ꯑꯐꯝꯕ ꯑꯣꯏꯒꯦꯔꯥꯀꯣ ꯂꯥꯐꯤꯡ ꯕꯨꯠꯇꯒꯨꯝꯕ ꯒꯤꯐ ꯇꯧꯕꯁꯨ ꯌꯥꯏꯀꯣ ꯍꯥꯏꯗꯤ ꯅꯣꯛꯑꯒ ꯂꯩꯕꯅꯤꯅ ꯁꯤꯁꯦ ꯑꯩꯈꯣꯏꯅ ꯕꯨꯠꯙꯒꯨꯝꯕ ꯒꯤꯐ ꯇꯧꯕꯁꯤꯗꯤ ꯍꯥꯏꯗꯤꯀꯣ ꯀꯩꯅꯣ ꯇꯧꯗꯦꯕ ꯑꯃꯨꯛ ꯍꯥꯏꯗꯤ ꯈꯤꯇꯪ ꯑꯗꯨꯀꯥꯟꯗꯗꯤ ꯍꯥꯏꯗꯤ ꯅꯣꯔꯃꯦꯜ ꯕꯨꯠꯙꯅ ꯍꯥꯏꯔꯁꯤꯅꯦꯀꯣ ꯅꯣꯔꯃꯦꯜ ꯕꯨꯠꯙ ꯑꯩ ꯁꯤꯗ ꯑꯃ ꯎꯠꯂꯛꯀꯦꯀꯣ ꯁꯤꯒꯨꯝꯕꯁꯦ ꯁꯤꯒꯨꯝꯕꯁꯤꯅ ꯑꯃꯨꯛ ꯁꯤꯗꯤ ꯑꯩ ꯇꯦꯕꯜꯗ ꯁꯨꯝ ꯊꯝꯕꯒꯤꯅꯦꯕꯀꯣ ꯁꯤꯒꯨꯝꯕꯁꯤꯅ ꯀꯃꯥꯏꯅ ꯇꯧꯒꯗꯒꯦ ꯍꯥꯏꯗꯤ ꯁꯤꯗꯗꯤ ꯑꯃꯨꯛ ꯑꯩꯈꯣꯏꯅ ꯅꯤꯡꯕꯤꯕ ꯈꯣꯠꯄꯤꯕ ꯑꯃ ꯆꯪꯉꯤꯅꯀꯣ ꯍꯥꯏꯗꯤ ꯁꯄꯣꯁ ꯑꯩꯅ ꯁꯤꯒꯤ ꯄꯣꯠꯁꯦ ꯄꯤꯔꯨꯔꯒ ꯉꯁꯥꯏꯒꯤ ꯄꯤꯔꯤꯕ ꯃꯤꯗꯨꯅ ꯍꯥꯏꯗꯤ ꯔꯤꯁꯤꯞ ꯇꯧꯔꯤꯕ ꯃꯤꯗꯨꯅ ꯍꯥꯏꯗꯤ ꯉꯁꯥꯏ ꯐꯖꯅ ꯈꯣꯏꯔꯝꯕꯤꯕ ꯅꯠꯇ꯭ꯔꯒ ꯐꯖꯅ ꯊꯝꯕꯤꯗ꯭ꯔꯒꯗꯤ ꯑꯗꯨꯁꯨ ꯇꯧꯍꯩꯗꯦꯕ ꯍꯥꯏꯗꯤ ꯑꯗꯨꯃꯥꯏꯅ ꯑꯩꯈꯣꯏꯅ ꯂꯥꯏꯒꯤ ꯃꯨꯔꯇꯤꯒꯨꯝꯕ ꯀꯩꯒꯨꯝꯕꯁꯦ ꯃꯤꯉꯣꯟꯗ ꯒꯤꯐ ꯇꯧꯒꯅꯣꯕ ꯍꯥꯏꯗꯤ ꯉꯁꯥꯏꯒꯤ ꯑꯩꯅ ꯄꯤꯔꯤꯕ ꯃꯤꯗꯨꯅ ꯍꯥꯏꯗꯤ ꯐꯖꯅ ꯂꯥꯠꯄꯤꯕ ꯅꯠꯇ꯭ꯔꯒ ꯐꯖꯅ ꯊꯝꯕꯤꯒꯗꯕ ꯃꯤ ꯑꯣꯏꯇꯥꯔꯗꯤ ꯀꯩꯁꯨ ꯀꯥꯏꯗꯦ ꯅꯠꯇꯕꯤꯗꯀꯣ ꯐꯩ ꯀꯥꯏꯅ ꯄꯨꯡꯄꯤꯗ ꯄꯤꯒꯅꯣꯕ ꯑꯗꯣ ꯂꯥꯐꯤꯡ ꯕꯨꯠꯇꯗꯤ ꯀꯩꯁꯨ ꯀꯥꯏꯗꯦꯀꯣ ꯃꯥꯗꯤ ꯑꯗꯨꯝ ꯖꯒꯥ ꯑꯃꯗ ꯑꯗꯨꯝ ꯊꯝꯃꯒ ꯑꯗꯨꯝ ꯂꯩꯖꯈꯤꯗꯕꯅꯦ ꯁꯤꯗ ꯗꯨꯛ ꯊꯥꯗꯣꯏ ꯂꯩꯇꯦ ꯑꯃ ꯇꯧꯗꯣꯏ ꯂꯩꯇꯦꯀꯣ ꯑꯗꯨꯅ ꯍꯥꯏꯗꯤ ꯂꯥꯐꯤꯡ ꯕꯨꯠꯇ ꯑꯃ ꯄꯤꯕ ꯌꯥꯏꯀꯣ ꯑꯗꯨꯒ ꯑꯃꯅ ꯂꯩꯀꯣ ꯂꯩꯁꯦ ꯑꯉꯥꯡꯕ ꯑꯗꯒꯤ ꯄꯤꯡꯛ ꯃꯆꯨ ꯄꯤꯡꯛ ꯑꯦꯟ ꯔꯣꯁ ꯀꯣ ꯀꯩꯅꯣ ꯄꯤꯡꯛ ꯑꯦꯟ ꯔꯣꯁ ꯑꯌꯦ ꯄꯤꯡꯛ ꯑꯦꯟ ꯔꯦꯗ ꯀꯂꯔ ꯔꯦꯗ ꯔꯣꯁꯀꯨꯝꯕ ꯄꯤꯕ ꯈꯣꯠꯄ ꯀꯩꯁꯨ ꯀꯥꯏꯗꯦꯀꯣ ꯑꯗꯣ ꯔꯦꯗ ꯔꯣꯁ ꯄꯤꯕꯗꯀꯣ ꯈꯤꯇꯪ ꯀꯦꯌꯔ ꯂꯧꯕꯤꯒꯗꯕ ꯑꯃꯅ ꯀꯃꯥꯏꯅ ꯇꯧꯒꯦ ꯍꯥꯏ ꯀꯥꯟꯁꯤꯗ ꯔꯦꯗ ꯄꯤꯡꯛꯁꯦ ꯐꯩꯌꯦꯕ ꯌꯥꯝꯅ ꯍꯥꯏꯗꯤ ꯄꯤꯕ ꯃꯇꯝꯗ ꯒꯤꯐ ꯄꯤꯕ ꯃꯇꯝꯗ ꯔꯤꯂꯦꯁꯟꯁꯤꯞꯀꯤ ꯀꯩꯒꯤ ꯃꯇꯥꯡꯗꯀꯣ ꯑꯗꯣ ꯀꯩꯅꯣꯗꯣ ꯃꯥꯒꯤ ꯇꯤꯡꯈꯪꯗꯣ ꯌꯥꯎꯍꯟꯗꯕ ꯑꯣꯏꯅ ꯌꯦꯡꯕꯤꯌꯨꯀꯣ ꯐꯖꯅ ꯆꯦꯛ ꯇꯧꯕꯤꯌꯣ ꯄꯤꯕ ꯃꯇꯝꯗ ꯔꯦꯞ ꯇꯧꯕ ꯃꯇꯝꯗꯣ ꯍꯥꯏꯗꯤ ꯇꯤꯡꯈꯪ ꯌꯥꯎꯍꯟꯗꯕ ꯃꯥꯒꯤ ꯊ꯭ꯔꯣꯟꯗꯣ ꯌꯥꯎꯍꯟꯗꯕ ꯍꯥꯏꯗꯤ ꯇꯤꯡꯈꯪ ꯌꯥꯎꯔꯒꯗꯤ ꯃꯔꯨ ꯍꯥꯏꯗꯨꯅꯕꯨ ꯍꯥꯏꯗꯤ ꯑꯗꯨꯅ ꯊꯤꯟꯕ ꯃꯇꯝꯗ ꯍꯥꯏꯗꯤ ꯑꯐꯕꯗꯤ ꯑꯣꯏꯗꯦꯗꯅꯀꯣ ꯅꯥꯕ ꯍꯨ ꯆꯪꯕ ꯈꯣꯠꯄ ꯑꯗꯨꯃꯥꯏꯅ ꯑꯣꯏꯅꯀꯣ ꯑꯗꯨꯅ ꯐꯖꯅ ꯄꯤꯕ ꯃꯇꯝꯗꯀꯣ ꯑꯗꯨꯗꯨꯃ ꯐꯖꯅ ꯀꯦꯌꯔ ꯂꯧꯕꯤꯌꯨꯀꯣ ꯍꯥꯏꯗꯤ ꯃꯥꯒꯤ
ꯀꯩꯅꯣꯗꯣ ꯇꯤꯡꯈꯪꯗꯣ ꯌꯥꯎꯍꯟꯗꯅꯕ ꯍꯥꯏꯇꯥꯔꯦ ꯁꯤꯗ ꯀꯩꯅꯣ ꯐ꯭ꯂꯥꯋꯔꯁꯀꯨꯝꯕ ꯑꯗꯨꯗ ꯂꯩꯀꯣ ꯑꯗꯨꯒ ꯑꯃꯅ ꯈ꯭ꯋꯥꯏ ꯂꯥꯁꯀꯤꯀꯣ ꯒꯤꯐ ꯔꯦꯞ ꯇꯧꯕꯗ ꯍꯥꯏꯗꯤ ꯁꯤꯒꯤ ꯅꯨꯃꯤꯠꯁꯤꯒꯤ ꯑꯣꯏꯅ ꯍꯥꯏꯔꯒꯗꯤ ꯒꯤꯐ ꯔꯦꯞ ꯇꯧꯕꯗ ꯕ꯭ꯂꯨ ꯃꯆꯨꯒꯨꯝꯕ ꯇꯧꯍꯟꯒꯅꯨꯀꯣ ꯕ꯭ꯂू मचू तौहनगनो अंगोब तौहनगनुको हाइदी अखोगी सिल्वर मचूगसु लेइनको लंगट्रिका लंगागा ngori ngori तौरगा अमा लेइबदो अदुगुम्बा नत्रगा ब्लैक मचूगुम्बा को हाइदी व्हाइट ब्लैक ब्लू सुगुम्बा मयाम से हाइतारेको पर्पल हाइरसिनेको सुगुम्बा मयाम से लोइना अवॉइड तौबिबा हाइतारेको पिंक कलर गुम्बा अदगी रेड रेड याई येलो याई को अदुना हाइदी गिफ्ट रैप तौबदा फावबदा अदुमाइना गुम्बा सी अइना हाइबा मचूसिंगसे अदु तौरगा अदाइना तौबिरोको अदु कैसु यामनदी कनो तौनिंगाइ दिब लेइट्रेको सुम हाइपेतंग मतेंग खतंग हाइदी करी करी गिफ्ट पीबा यागदगे सेमो ओन हाइबदो सेमपनिको अदु अइना हजि हाइबा अनि हुमसे खतंग पीबिरोको कनो नत्रगसु पाखंग लेसाबी नत्रगसु इमुंग मनुंगी मीदसु दुम गिफ्ट तौनबसु कैसु गाइदेको हाइदी सुम नुंगाइनदब खोतब माइ लेरगदि पियो मंगोंदसु फबको हाइदी कनो कोइना बैम्बू प्लांट पीबगा हाइरगदि मागेसु तौरिबा थबकतुदा अमु हेना ग्रोथ लेइनबा होनबको अदु से लेरे ngasi gi video se मैम थैंक यू